Hi ꯃꯌꯥꯝ, ꯉꯁꯤꯒꯤ video ꯁꯤ no makeup makeup look ꯑꯣꯏꯗꯣꯏꯅꯤ꯫ ꯑꯩꯗꯣ ꯉꯁꯤ meeting ꯑꯃ ꯆꯠꯀꯗꯕ ꯑꯗꯨꯗ ꯌꯥꯝꯅ ꯆꯝꯅ ꯀꯔꯝꯅ ꯀꯦꯔꯒ ꯆꯠꯀꯅꯤ ꯍꯥꯏꯕꯗꯣ ꯌꯦꯡꯃꯤꯟꯅꯁꯤꯀꯣ꯫ ꯑꯗꯨꯗꯤ video ꯁꯤ ꯍꯧꯔꯁꯦ꯫ First, skin care ꯇꯧꯕ ꯀꯥꯎꯕꯤꯅꯨꯀꯣ, don't forget to apply sunscreen. Makeup ꯇꯧꯕ ꯍꯧꯔꯁꯦ꯫ First, Recode ꯀꯤ primer ꯑꯃ ꯇꯩꯖꯔꯦ꯫ ꯑꯗꯨꯒꯤ ꯃꯇꯨꯡꯗ ꯉꯥꯏꯍꯥꯛ ꯉꯥꯏꯕꯤꯌꯨ, primer ꯗꯨ ꯃꯥꯏꯗ ꯊꯕꯛ ꯐꯖꯅ ꯇꯧꯅꯕ꯫ 2 minute ꯃꯨꯛ ꯉꯥꯏꯕꯤꯔꯣ꯫ ꯉꯥꯏꯕ ꯑꯣꯏꯅ ꯑꯩ coffee ꯊꯛꯆꯒꯦꯀꯣ꯫ ꯉꯥꯡꯅꯕꯤꯅꯨ ꯑꯩꯕꯨ, ꯃꯦꯝ ꯔꯕꯤꯅꯥ ꯃꯩꯇꯩꯔꯣꯟ ꯇꯝꯕꯤꯔꯦ꯫ ꯃꯌꯥꯝ, ꯃꯌꯥꯝ, ꯋꯥꯔꯧꯕꯤꯒꯅꯨ, ꯑꯩ ꯂꯥꯛꯆꯔꯦ꯫ ꯑꯗꯣ ꯃꯌꯥꯝ, AIꯅ ꯃꯩꯇꯩꯂꯣꯟ ꯉꯥꯡꯕꯁꯦ ꯅꯨꯡꯁꯤꯗ꯭ꯔꯣ? ꯑꯗꯨꯅ ꯑꯩꯅ ꯁꯨꯝ ꯉꯥꯡꯍꯜꯂꯛꯏꯕ꯫ ꯃꯌꯥꯝ, ꯄ꯭ꯔꯥꯏꯃꯔ ꯇꯩꯔꯒ ꯉꯥꯏꯍꯥꯛꯇꯪ ꯑꯩꯈꯣꯏꯒꯤ ꯁꯨꯝ ꯒꯦꯞꯀꯤ ꯃꯅꯨꯡꯗꯨꯗꯀꯣ, ꯑꯩꯁꯦ ꯕ꯭ꯔꯦꯛꯐꯥꯁ ꯍꯧꯖꯤꯛ ꯆꯥꯔꯦ꯫ ꯍꯥꯏꯕꯗꯤ ꯃꯌꯥꯝ ꯌꯦꯡꯉꯣ, ꯑꯌꯨꯛ ꯉꯟꯇꯥꯗꯒꯤ ꯄ꯭ꯔꯞ ꯄ꯭ꯔꯞ ꯂꯣꯏꯁꯤꯜꯂꯛꯄꯗ ꯆꯥꯕ ꯊꯛꯄꯒ ꯅꯪꯗꯦꯕ ꯑꯝꯇ, ꯊꯕꯛ ꯆꯠꯊꯣꯛꯀꯗꯕ ꯂꯩꯔꯗꯤ꯫ ꯑꯗꯣ ꯃꯌꯥꯝ, ꯄ꯭ꯔꯞ ꯄ꯭ꯔꯞ ꯇꯧꯅ ꯀꯦꯗꯣꯏꯅꯦ꯫ ꯑꯩ ꯍꯧꯖꯤꯛ ꯒꯥꯔꯤ ꯂꯥꯛꯑꯅꯦꯕ꯫ ꯍꯧꯖꯤꯛ ꯃꯌꯥꯝ, ꯀꯟꯁꯤꯂꯔ ꯑꯃ ꯂꯧꯔꯦ꯫ ꯑꯩꯅ ꯂꯧꯔꯤꯕ ꯀꯟꯁꯤꯂꯔꯁꯦ ꯃꯌꯥꯝ ꯗꯥꯛꯇꯣ ꯈꯨꯝꯅꯕꯅꯤꯅ ꯑꯩꯒꯤ ꯁ꯭ꯀꯤꯟ ꯇꯣꯟꯁꯤꯒꯀꯣ ꯁꯨꯝ ꯈꯔ ꯁꯨꯝ ꯃꯦꯆ ꯑꯣꯏꯕ, ꯍꯥꯏꯕꯗꯤ ꯌꯥꯝꯁꯨ ꯗꯥꯔꯛ ꯑꯣꯏꯁꯟꯗꯕ, ꯃꯔꯝꯗꯤ ꯂꯦꯌꯔ ꯃꯌꯥꯝ ꯑꯃ ꯇꯧꯔꯣꯏꯗꯕꯅꯤꯅ ꯑꯩꯅ ꯗꯥꯔꯛ ꯑꯣꯏꯕꯗꯣ ꯇꯩꯔꯨꯔꯒꯗꯤ ꯑꯃꯨꯛꯀ ꯐꯥꯎꯟꯗꯦꯁꯟꯗꯣ ꯆꯦꯟꯖ ꯇꯧꯔꯛꯇꯣꯏꯕ, ꯌꯥꯝꯅ ꯗꯥꯔꯛꯇꯣ ꯇꯩꯔꯒ ꯑꯃꯨꯛꯀ ꯂꯦꯌꯔ ꯑꯃ ꯈꯨꯝꯃꯝꯗꯕ ꯇꯥꯔꯒꯗꯤꯀꯣ꯫ ꯑꯗꯨꯅ ꯁꯨꯝ ꯁ꯭ꯀꯤꯟ ꯇꯣꯟꯒ ꯈꯔ ꯁꯨꯝ ꯃꯥꯟꯅꯕ ꯀꯟꯁꯤꯂꯔ ꯑꯃ ꯂꯧꯔꯒ ꯗꯥꯛꯇꯣꯁꯤꯡꯗꯣ ꯈꯨꯝꯃꯦꯕ꯫ ꯉꯁꯤꯁꯦ ꯃꯌꯥꯝ ꯌꯥꯝꯅ ꯆꯝꯅ ꯇꯧꯅ ꯀꯦꯗꯣꯏꯅꯤ꯫ ꯑꯗꯒꯤ ꯐꯥꯎꯟꯗꯦꯁꯟ ꯀꯩꯀꯥꯁꯨ ꯑꯩ ꯐꯨꯜ ꯀꯚꯔꯦꯖ ꯑꯝꯇ ꯇꯩꯔꯣꯏꯕꯀꯣ꯫ ꯑꯩꯅ ꯂꯧꯔꯤꯁꯦ ꯃꯦꯕꯂꯤꯟꯒꯤ ꯐꯥꯎꯟꯗꯦꯁꯟꯁꯤꯅꯦ꯫ ꯁꯤꯗꯀꯣ ꯁ꯭ꯋꯤꯁ ꯕ꯭ꯌꯨꯇꯤꯒꯤ ꯀꯟꯁꯤꯂꯔꯁꯦ ꯈꯖꯤꯛꯇꯪ ꯌꯥꯟꯁꯜꯂꯦ, ꯑꯗꯨꯒ ꯃꯤꯛꯁ ꯇꯧꯅꯔꯒ ꯈꯔ ꯁꯨꯝ ꯇꯩꯔꯦ꯫ ꯌꯥꯝꯅ ꯄꯥꯅ ꯇꯧꯅ ꯇꯩꯔꯦ ꯃꯌꯥꯝ꯫ ꯁꯤ ꯐꯥꯎꯟꯗꯦꯁꯟꯁꯦ ꯃꯌꯥꯝ ꯌꯦꯡꯉꯣ, ꯑꯩꯅ ꯆꯠꯇꯣꯔꯤ ꯊꯕꯛꯁꯦ ꯌꯥꯝꯅ ꯀꯨꯏꯅꯒꯤ ꯅꯠꯇꯦꯕ, ꯍꯥꯏꯕꯗꯤ 4 ꯇꯨ 5 ꯑꯋꯥꯔꯁꯀꯤ ꯃꯅꯨꯡꯗ ꯁꯨꯝ ꯍꯜꯂꯛꯀꯗꯕꯅꯤ꯫ ꯑꯗꯨꯅ ꯁꯤꯒꯤ ꯃꯥꯒꯤ ꯁ꯭ꯇꯦꯁꯦ ꯑꯗꯨꯝ ꯃꯌꯥꯝ ꯑꯔꯥꯝꯁꯦ ꯍꯥꯏꯗꯤ ꯆꯠꯈꯤꯅꯦꯕꯀꯣ꯫ ꯃꯥꯒꯤ ꯀꯩꯅꯣꯁꯦ, ꯍꯥꯏꯗꯤ 4 ꯇꯨ 5 ꯑꯋꯥꯔꯁ ꯃꯨꯛꯇꯤ ꯐꯖꯅ ꯇꯧꯅ ꯑꯗꯨꯝ, ꯍꯥꯏꯗꯤ ꯀꯥꯏꯗꯅ ꯂꯩꯅꯤ ꯍꯥꯏꯇꯥꯔꯦ ꯃꯦꯀꯞꯇꯣ꯫ ꯑꯗꯨꯅ ꯆꯠꯀꯗꯕ ꯊꯕꯛꯀꯤ ꯃꯇꯨꯡ ꯏꯟꯅ ꯃꯌꯥꯝ ꯐꯥꯎꯟꯗꯦꯁꯟꯗꯣ ꯄꯤꯛ ꯇꯧꯕꯤꯌꯣꯕꯀꯣ꯫ ꯉꯥꯏꯍꯥꯛ ꯉꯥꯏꯍꯥꯛ ꯁꯨꯝ ꯃꯇꯦꯛ ꯃꯔꯥꯡ ꯆꯠꯀꯗꯕ ꯑꯣꯏꯔꯗꯤ ꯑꯗꯨ ꯌꯥꯝꯁꯨ ꯍꯦꯟꯅ ꯑꯩꯈꯣꯏꯅ ꯑꯦꯛꯁꯄꯦꯟꯁꯤꯞ ꯑꯣꯏꯕ ꯌꯥꯝꯅ, ꯑꯗꯨꯒ ꯑꯩꯈꯣꯏꯅ ꯀꯩꯅꯣ ꯇꯧꯕꯒꯤ ꯃꯊꯧ ꯇꯥꯗꯦꯕꯀꯣ ꯃꯌꯥꯝ꯫ ꯑꯗꯨ ꯈꯔ ꯁꯨꯝ ꯑꯍꯣꯡꯕꯗꯁꯨ, ꯑꯐꯣꯔꯗꯦꯕꯜꯗꯁꯨ ꯁꯨꯝ ꯑꯐꯕ ꯄ꯭ꯔꯣꯗꯛ ꯃꯌꯥꯝ ꯐꯪꯉꯤꯅꯦꯕ꯫ ꯁꯨꯝ ꯑꯦꯛꯖꯥꯝꯄꯜ ꯑꯣꯏꯅ ꯁꯤ ꯃꯦꯕꯂꯤꯟꯒꯤ ꯐꯩ, ꯑꯗꯒꯤ ꯃꯥꯃꯥ ꯑꯔꯊ ꯐꯩ, ꯑꯇꯩꯁꯨ ꯃꯌꯥꯝ ꯁꯨꯝ ꯑꯐꯕ ꯃꯌꯥꯝ ꯑꯃ ꯁꯨꯝ ꯂꯩꯌꯦꯕꯀꯣ꯫ ꯑꯗꯣ ꯃꯌꯥꯝ ꯍꯧꯖꯤꯛ ꯕ꯭ꯂꯁ ꯀꯣ, ꯕ꯭ꯂꯁ ꯈꯖꯤꯛꯇꯪ ꯂꯧꯔꯦ, ꯌꯥꯝꯅꯗꯤ ꯍꯥꯟꯅꯗꯤ ꯅꯠꯇꯦꯀꯣ, ꯌꯥꯝꯅ ꯌꯥꯛꯁꯟꯅꯗꯤ ꯇꯩꯔꯣꯏ, ꯄꯥꯔꯞꯅ ꯇꯩꯗꯣꯏꯅꯤ꯫ ꯈꯖꯤꯛꯇꯪ ꯕ꯭ꯂꯁ ꯂꯧꯔ ꯐꯖꯅ ꯕ꯭ꯂꯦꯟ ꯇꯧꯊꯣꯛꯆꯔꯦ꯫ ꯕ꯭ꯔꯁ ꯑꯃ ꯂꯧꯔꯒ ꯈꯨꯠꯅ ꯁꯨꯝ ꯕ꯭ꯂꯦꯟ ꯇꯧꯔꯁꯨ ꯌꯥꯏ, ꯀꯔꯤꯝ ꯀꯥꯏꯗꯦꯀꯣ꯫ ꯑꯗꯣ ꯍꯧꯖꯤꯛ ꯃꯌꯥꯝ ꯄꯤꯁꯨꯝ ꯑꯃꯨꯛ ꯌꯦꯛꯂꯁꯤ꯫ ꯄꯤꯁꯨꯝꯁꯦ ꯌꯦꯡꯉꯣ, ꯍꯥꯏꯗꯤ ꯑꯩꯈꯣꯏꯅ ꯑꯣꯚꯔꯂꯥꯏꯟ ꯀꯔꯤ ꯀꯔꯥ ꯑꯃꯠꯇ ꯌꯦꯛꯑꯣꯏ, ꯌꯥꯝꯅ ꯍꯥꯖꯟꯅ ꯇꯧꯅ ꯌꯦꯛꯑꯣꯏꯕꯀꯣ, ꯌꯥꯝꯅ ꯆꯝꯅ ꯇꯧꯅ ꯌꯦꯛꯇꯣꯏꯅꯤ꯫ ꯑꯍꯥꯡꯕꯗꯪꯗ ꯑꯩꯈꯣꯏꯅ ꯃꯦꯟꯁꯤꯜꯂꯝꯒꯅꯦꯕꯀꯣ, ꯅꯦꯆꯔꯦꯜ ꯃꯥꯟꯅꯕ ꯌꯦꯡꯕ ꯃꯇꯝꯗ꯫ ꯕ꯭ꯔꯥꯎꯟ ꯀꯂꯔ ꯑꯃ ꯂꯧꯔꯦꯕꯀꯣ, ꯗꯥꯔꯛ ꯕ꯭ꯔꯥꯎꯟ ꯀꯂꯔ ꯑꯃ ꯂꯧꯔꯒ ꯑꯍꯥꯡ ꯑꯍꯥꯡꯕꯁꯤꯡꯗꯣ ꯃꯦꯟꯁꯤꯟꯕꯤꯔꯦ꯫ ꯑꯗꯨꯒꯤ ꯃꯇꯨꯡꯗ ꯁꯦꯝ ꯃꯌꯥꯝ ꯁ꯭ꯄꯨꯂꯤꯗꯣ ꯂꯧꯔꯒ ꯐꯖꯅ ꯑꯃꯨꯛꯀ ꯍꯥꯠꯇꯣꯛꯄꯤꯔꯅꯤ꯫ ꯀꯩꯒꯨꯝꯕ ꯑꯗꯣꯝꯒꯤ ꯃꯐꯝꯗ ꯁ꯭ꯄꯨꯂꯤ ꯂꯩꯇꯕ ꯇꯥꯔꯒꯗꯤ, ꯁ꯭ꯄꯨꯂꯤ ꯍꯥꯏꯁꯦ ꯃꯌꯥꯝ ꯁꯨꯃꯥꯏꯅ ꯄꯤꯁꯨꯝ ꯍꯥꯠꯄꯗ ꯁꯤꯖꯤꯟꯅꯔꯤꯕ ꯕ꯭ꯔꯁꯁꯦ, ꯁꯤꯒꯤꯁꯦ ꯁ꯭ꯄꯨꯂꯤ ꯀꯧꯋꯦꯕꯀꯣ꯫ ꯁꯤꯒꯤꯁꯦ ꯂꯩꯇꯕ ꯇꯥꯔꯒꯗꯤ ꯑꯩꯈꯣꯏ ꯃꯁꯀꯔꯥ ꯇꯩꯈꯤꯕꯒꯤ ꯕ꯭ꯔꯁ ꯂꯩꯇ꯭ꯔꯅꯦ, ꯃꯁꯀꯔꯥ ꯇꯩꯕꯒꯤ ꯂꯣꯏꯈꯤꯕ ꯕ꯭ꯔꯁꯇꯣ, ꯑꯗꯨꯗꯣ ꯐꯖꯅ ꯆꯥꯝꯊꯣꯛꯄꯤꯔꯒ ꯑꯩꯈꯣꯏꯅ ꯑꯦꯖ ꯑꯦ ꯁ꯭ꯄꯨꯂꯤ ꯑꯣꯏꯅ ꯁꯤꯖꯤꯟꯅꯕ ꯌꯥꯏꯑꯕꯀꯣ ꯃꯌꯥꯝ꯫ ꯃꯌꯥꯝ ꯁꯦꯠ ꯇꯧꯅꯕꯒꯤꯗꯃꯛꯇ ꯀꯣꯝꯄꯦꯛ ꯑꯃ ꯂꯧꯔꯦ, ꯃꯦꯕꯂꯤꯟꯒꯤ ꯀꯣꯝꯄꯦꯛꯁ ꯂꯧꯔꯅꯤ꯫ ꯐꯖꯅ ꯄꯥꯎꯗꯔꯁꯤꯅ ꯁꯦꯠ ꯇꯧꯕꯤꯔꯝꯃꯅꯤ꯫ ꯍꯧꯖꯤꯛꯇꯤ ꯌꯥꯝ ꯁꯥꯕꯅꯤꯅ, ꯌꯥꯝ ꯑꯣꯂꯥꯡꯕꯅꯤꯅ ꯁꯦꯠ ꯇꯧꯗ꯭ꯔꯒꯗꯤ ꯃꯦꯀꯞꯇꯣ ꯂꯣꯡ ꯂꯥꯁꯇꯤꯡ ꯁꯨꯡꯑꯣꯏ ꯑꯣꯏꯔꯣꯏ ꯍꯥꯏꯕꯀꯣ꯫ ꯌꯥꯝꯅ ꯆꯝꯅ ꯇꯧꯅ ꯑꯥꯏ ꯃꯦꯀꯞꯁꯨ ꯇꯧꯁꯦꯕ꯫ ꯌꯥꯝ ꯂꯥꯏꯠ ꯑꯣꯏꯕ ꯁꯤꯒꯤ ꯕ꯭ꯔꯥꯎꯟ ꯀꯂꯔꯁꯦ ꯂꯧꯔꯦ꯫ ꯂꯧꯔꯒ ꯁꯨꯃꯥꯏꯅ ꯃꯌꯥꯝ ꯌꯦꯡꯉꯣ, ꯀ꯭ꯔꯤꯁ ꯂꯥꯏꯟꯒꯤ ꯃꯅꯨꯡꯗꯐꯥꯎ ꯂꯣꯏꯅ ꯁꯨꯃꯥꯏꯅ ꯊꯨꯡꯅꯕ ꯇꯩꯕꯤꯔꯝꯃꯅꯦꯕ꯫ ꯀꯩꯝꯇ ꯃꯌꯥꯝ ꯂꯨꯕ ꯃꯦꯀꯞ ꯅꯠꯇꯦ, ꯌꯥꯝ ꯂꯥꯏꯕ ꯃꯦꯀꯞꯅꯤ꯫ ꯌꯦꯡꯉꯨꯅꯦ, ꯃꯤ ꯄꯨꯝꯅꯃꯛꯁꯨ ꯂꯣꯏ ꯇꯧꯕ ꯍꯩꯒꯅꯤ ꯁꯤꯒꯤꯁꯦ꯫ ꯌꯦꯡꯉꯣ ꯃꯌꯥꯝ, ꯀꯂꯔꯗꯣ ꯂꯧꯔꯅꯤ, ꯂꯧꯔꯒ ꯁꯨꯝ ꯈꯔ ꯁꯨꯝ ꯄꯥꯔꯞꯅ ꯇꯧꯅ ꯇꯩꯔꯦ ꯃꯌꯥꯝ꯫ ꯍꯣꯏ, ꯑꯩꯁꯦ ꯌꯥꯝꯅ ꯄꯥꯛꯑꯦ ꯍꯥꯏꯅ ꯈꯜꯂꯒꯗꯤ, ꯑꯗꯣꯝꯒꯤ ꯑꯄꯥꯝꯕꯒꯤ ꯃꯇꯨꯡ ꯏꯟꯅ ꯈꯖꯤꯛꯇꯪ ꯁꯤꯒꯩ ꯑꯃꯨꯛ ꯍꯥꯖꯤꯟꯍꯟꯕ ꯌꯥꯏ, ꯀꯩꯝ ꯀꯥꯏꯗꯦꯀꯣ꯫ ꯁꯦꯝ ꯀꯂꯔ ꯑꯗꯨꯒꯤꯗꯣ ꯂꯧꯔꯒ ꯃꯤꯠ ꯃꯈꯥꯗꯁꯨ ꯐꯖꯅ ꯇꯧꯅ ꯇꯩꯕꯤꯔꯝꯃꯅꯤ꯫ ꯑꯗꯨꯒ ꯕ꯭ꯂꯦꯟ ꯇꯧꯕꯁꯨ ꯃꯌꯥꯝ ꯐꯖꯅ ꯕ꯭ꯂꯦꯟ ꯇꯧꯕꯤꯌꯨ, ꯍꯦꯟꯅ ꯐꯖꯅꯕ, ꯃꯦꯀꯞꯇꯣ ꯅꯥꯟꯅꯕ, ꯅꯦꯆꯔꯦꯜ ꯃꯥꯟꯅꯕꯀꯣ꯫ ꯑꯗꯨꯒꯤ ꯍꯧꯖꯤꯛꯀꯤ ꯄꯦꯂꯦꯠ ꯑꯗꯨꯗꯒꯤꯀꯣ, ꯑꯥꯏ ꯁꯦꯗꯣ ꯄꯦꯂꯦꯠ ꯑꯗꯨꯗꯒꯤ ꯕ꯭ꯔꯥꯎꯟ ꯀꯂꯔ ꯑꯃ ꯂꯧꯔꯒ ꯁꯨꯝ ꯅꯥꯇꯣꯟꯁꯤꯁꯨ ꯍꯥꯏꯔꯞ ꯁꯥꯏꯔꯞ ꯌꯥꯝꯅ ꯄꯥꯅ ꯇꯧꯅ ꯀꯣꯟꯇꯣꯔꯁꯦ ꯇꯧꯔꯦ꯫ ꯑꯗꯨꯒ ꯂꯥꯏꯟ ꯀꯔꯤ ꯀꯔꯥ, ꯀꯂꯔ ꯀꯔꯤ ꯀꯔꯥ ꯑꯝꯇ ꯌꯥꯛꯁꯟꯗꯅ ꯈꯣꯠꯆꯟꯗꯅ ꯍꯥꯏꯅ ꯈꯨꯠꯅꯁꯨ ꯁꯨꯝ ꯌꯥꯎꯔꯦꯕ꯫ ꯈꯤꯇꯪ ꯍꯦꯟꯅ ꯑꯃꯨꯛ ꯐꯖꯅ ꯇꯧꯅ ꯑꯩꯅ ꯕ꯭ꯂꯦꯟ ꯇꯧꯕꯤꯔꯦ꯫ ꯑꯗꯨꯒꯤ ꯃꯇꯨꯡꯗ ꯃꯌꯥꯝ ꯍꯧꯖꯤꯛꯀꯤ ꯑꯥꯏ ꯁꯦꯗꯣ ꯄꯦꯂꯦꯠ ꯑꯁꯤꯗꯒꯤ ꯁꯨꯝꯀꯣ, ꯑꯩꯅ ꯂꯧꯔꯤꯕꯁꯦ ꯃꯥꯔꯁꯀꯤ ꯑꯥꯏ ꯁꯦꯗꯣ ꯄꯦꯂꯦꯠꯅꯤ꯫ ꯁꯤꯒꯤꯁꯦ ꯃꯌꯥꯝ ꯌꯥꯝꯅ ꯍꯣꯡꯕꯗ ꯑꯐꯕ ꯄ꯭ꯔꯣꯗꯛꯅꯤ꯫ ꯍꯥꯏꯕꯗꯤ ꯃꯥꯒꯤ ꯄ꯭ꯔꯥꯏꯁꯀ ꯍꯥꯏꯔꯨꯔꯒ ꯌꯥꯝꯅ ꯐꯩ, ꯑꯗꯨꯒ ꯌꯥꯝꯅ ꯍꯥꯏꯗꯤ ꯂꯣꯡ ꯂꯥꯁꯇꯤꯡ ꯑꯣꯏꯗꯕ ꯈꯣꯠꯇꯕ ꯑꯗꯨꯃꯥꯏꯅ ꯇꯧꯗꯦꯕ, ꯐꯩꯌꯦꯕꯀꯣ ꯃꯌꯥꯝ꯫ ꯍꯧꯖꯤꯛꯀꯤꯁꯤꯗꯩ ꯕ꯭ꯂꯦꯛ ꯑꯥꯏ ꯁꯦꯗꯣꯁꯦ, ꯕ꯭ꯂꯦꯛ ꯀꯂꯔꯁꯦ ꯂꯧꯔꯦ, ꯂꯧꯔꯒ ꯁꯨꯃꯥꯏꯅ ꯃꯌꯥꯝ ꯂꯥꯏꯅꯔꯒꯤ ꯃꯑꯣꯡꯗ ꯌꯦꯛꯄꯤꯔꯦ, ꯕ꯭ꯔꯁ ꯑꯃ ꯂꯧꯔꯒ꯫ ꯑꯗꯨꯒ ꯃꯌꯥꯝ, ꯍꯧꯖꯤꯛ ꯑꯩꯅ ꯎꯠꯆꯔꯤꯕ ꯀꯂꯔꯁꯦ, ꯁꯤꯒꯤ ꯗꯥꯔꯛ ꯕ꯭ꯔꯥꯎꯟ ꯀꯂꯔꯁꯦ ꯂꯧꯔꯅꯤ꯫ ꯂꯧꯔꯒ ꯁꯨꯃꯥꯏꯅ ꯁ꯭ꯃꯁ ꯇꯧꯕꯤꯔꯝꯃꯅꯦꯕ꯫ ꯁꯨꯃꯥꯏꯅ ꯈꯖꯤꯛꯇꯪ ꯁ꯭ꯃꯁ ꯇꯧꯔꯒ ꯐꯖꯅ ꯕ꯭ꯂꯦꯟ ꯇꯧꯊꯣꯛꯄꯤꯔꯝꯃꯅꯤ꯫ ꯁꯤꯒꯤꯁꯤꯅ ꯑꯩꯈꯣꯏꯒꯤ ꯌꯦꯡꯉꯛꯄ ꯃꯇꯝꯗ ꯈꯖꯤꯛꯇꯪ ꯑꯩꯈꯣꯏꯒꯤ ꯁ꯭ꯃꯣꯀꯤ ꯏꯐꯦꯛꯀ ꯍꯥꯏꯅꯗ꯭ꯔꯅꯦ, ꯑꯗꯨꯒꯤꯗꯣ ꯐꯪꯉꯦꯕꯀꯣ꯫ ꯁꯨꯝ ꯃꯤꯠꯁꯦ ꯁꯨꯝ ꯐꯖꯊꯣꯛꯏ ꯃꯌꯥꯝ꯫ ꯑꯗꯨꯝ, ꯑꯗꯨꯒ ꯌꯥꯝꯅ ꯅꯦꯆꯔꯦꯜꯁꯨ ꯃꯥꯟꯕꯀꯣ, ꯃꯁꯥꯒꯤ ꯁꯨꯝ ꯃꯌꯥꯝ ꯇ꯭ꯔꯥꯏ ꯇꯧꯅ ꯌꯦꯡꯉꯨꯅꯦ꯫ ꯁꯨꯝ ꯐꯖꯕꯅꯤ ꯁꯨꯃꯥꯏꯅ ꯇꯧꯕ ꯃꯦꯀꯞꯁꯤꯁꯨꯀꯣ꯫ ꯑꯗꯨꯒ ꯃꯌꯥꯝ, ꯐꯖꯅ ꯇꯧꯅ ꯍꯧꯖꯤꯛꯀꯤ ꯕ꯭ꯔꯁꯇꯣ ꯑꯗꯨꯝꯀꯣ, ꯀꯂꯔ ꯂꯧꯗꯕꯤꯗ ꯑꯍꯥꯟꯕ ꯂꯧꯈꯤꯕ ꯀꯂꯔꯗꯣ ꯑꯗꯨꯅ ꯁꯨꯝ ꯐꯖꯅ ꯇꯧꯅ ꯇꯩꯔꯒ ꯕ꯭ꯂꯦꯟ ꯇꯧꯕꯤꯔꯝꯃꯅꯤ, ꯍꯥꯔꯁ ꯂꯥꯏꯟ ꯀꯔꯤ ꯀꯔꯥ ꯑꯝꯇ ꯎꯗꯅꯕ꯫ ꯑꯗꯨꯒ ꯃꯌꯥꯝ, ꯇꯩꯕ ꯃꯇꯝꯗ ꯀꯂꯔꯁꯦ ꯑꯃꯗ ꯌꯥꯛꯁꯟꯈ꯭ꯔꯦ ꯑꯗꯨꯃꯥꯏꯅ ꯈꯟꯕ ꯇꯥꯔꯒꯁꯨꯀꯣ, ꯁꯤꯗꯩ ꯑꯃꯨꯛꯀ ꯄꯥꯕ ꯀꯂꯔ ꯑꯃ ꯂꯧꯔꯒ ꯐꯖꯅ ꯑꯃꯨꯛꯀ ꯕ꯭ꯂꯦꯟ ꯇꯧꯊꯣꯛꯄꯤꯌꯨ꯫ ꯑꯃꯨꯛꯀ ꯃꯌꯥꯝ, ꯐ꯭ꯂꯐꯤ ꯕ꯭ꯂꯦꯟꯗꯤꯡ ꯕ꯭ꯔꯁ ꯑꯃ ꯂꯧꯔꯦꯀꯣ, ꯀꯂꯔ ꯌꯥꯎꯗꯕꯤꯗ ꯂꯧꯔꯒ ꯑꯃꯨꯛꯀ ꯐꯖꯅ ꯁꯨꯃꯥꯏꯅ ꯕ꯭ꯂꯦꯟ ꯇꯧꯊꯣꯛꯄꯤꯔꯝꯃꯅꯤ꯫ ꯃꯌꯥꯝ, ꯃꯦꯀꯞꯁꯦ ꯁꯨꯝ ꯂꯣꯏꯔꯦ꯫ ꯂꯤꯞꯁꯇꯤꯛ ꯑꯃ ꯂꯧꯔꯦ ꯍꯧꯖꯤꯛ, ꯂꯧꯔꯒ ꯂꯤꯞ ꯂꯥꯏꯅꯔ ꯀꯩꯀꯥ ꯑꯝꯇ ꯌꯦꯛꯑꯔꯣꯏꯕꯀꯣ, ꯏꯆꯝ ꯆꯝꯅ ꯁꯨꯝ ꯂꯤꯞꯁꯇꯤꯛ ꯑꯃ ꯊꯥꯔꯦ꯫ ꯑꯗꯨꯒ ꯑꯍꯥꯟꯕꯗ ꯑꯩꯅ ꯊꯥꯈꯤꯕ ꯀꯂꯔꯗꯣ ꯑꯩꯈꯣꯏꯒꯤ ꯈꯖꯤꯛꯇꯪ ꯀꯩ ꯍꯥꯏꯅꯤ, ꯕ꯭ꯔꯤꯛ ꯔꯦꯗ ꯍꯥꯏꯗꯨꯅꯦꯕꯀꯣ꯫ ꯑꯗꯨꯗ ꯆꯞ ꯃꯥꯟꯅꯅꯀꯣ ꯁꯤꯒꯤ ꯕ꯭ꯔꯥꯎꯟ ꯀꯂꯔꯁꯦ ꯑꯌꯥꯝꯕ ꯃꯇꯝꯗ ꯑꯩ ꯁꯤ ꯀꯂꯔ ꯁꯤꯖꯤꯟꯅꯩꯌꯦꯕ ꯃꯌꯥꯝ꯫ ꯁꯤꯁꯦ ꯁꯨꯃꯥꯏꯅ ꯇꯧꯅ ꯇꯩꯔꯦ꯫ ꯑꯗꯨꯝ ꯂꯣꯏꯔꯦ ꯃꯌꯥꯝ ꯃꯦꯀꯞꯁꯦ꯫ ꯑꯔꯣꯏꯕꯗꯀꯣ ꯍꯥꯏꯂꯥꯏꯇꯔ ꯑꯃ ꯂꯧꯔꯦ ꯒꯣꯜꯗꯟ ꯀꯂꯔꯒꯤ꯫ ꯃꯥꯏ ꯑꯇꯩ ꯖꯒꯥꯗꯗꯤ ꯍꯥꯏꯂꯥꯏꯇꯔ ꯀꯩꯀꯥ ꯑꯝꯇ ꯇꯩꯔꯣꯏꯕꯀꯣ ꯃꯌꯥꯝ꯫ ꯆꯠꯇꯣꯏ ꯊꯕꯛꯀꯤ ꯃꯇꯨꯡ ꯏꯟꯅ ꯀꯣ ꯃꯦꯀꯞꯁꯨ ꯊꯝꯗꯣꯏꯅꯤꯅ, ꯃꯤꯠ ꯃꯈꯥꯗ ꯈꯖꯤꯛꯇꯪ ꯑꯔꯪꯕꯁꯦ ꯍꯥꯞꯄꯤꯔꯅꯤ, ꯌꯥꯝ ꯅꯠꯇꯦꯀꯣ, ꯈꯖꯤꯛꯈꯛꯅꯤꯀꯣ꯫ ꯑꯗꯨꯒ ꯏꯟꯅꯔ ꯀꯣꯔꯅꯔꯗ ꯈꯖꯤꯛꯈꯛ ꯍꯥꯞꯄꯤꯔꯝꯃꯅꯤ, ꯑꯗꯨꯒ ꯁꯨꯝ ꯂꯣꯏꯔꯦ꯫ ꯃꯁꯀꯔꯥ ꯑꯃ ꯂꯧꯔ ꯐꯖꯅ ꯇꯩꯕꯤꯔꯝꯃꯅꯤ꯫ ꯑꯗꯨꯒ ꯃꯌꯥꯝ ꯃꯦꯀꯞꯁꯦ ꯁꯨꯝ ꯂꯣꯏꯔꯦ꯫ ꯃꯦꯀꯞꯁꯦ ꯍꯦꯟꯅ ꯑꯃꯨꯛ ꯂꯣꯡ ꯂꯥꯁꯇꯤꯡ ꯑꯣꯏꯅꯕ, ꯑꯗꯨꯒ ꯃꯥꯏꯁꯤꯗ ꯒ꯭ꯂꯣ ꯑꯃ, ꯑꯦꯛꯁꯇ꯭ꯔꯥ ꯒ꯭ꯂꯣ ꯑꯃ ꯑꯦꯗ ꯇꯧꯕꯤꯅꯕ꯫ ꯃꯌꯥꯝ ꯃꯦꯀꯞꯁꯦ ꯂꯣꯏꯔꯦ꯫ ꯍꯧꯖꯤꯛ ꯁꯦꯇꯤꯡ ꯁ꯭ꯄ꯭ꯔꯦ ꯑꯃ ꯆꯥꯏꯔꯒꯦ, ꯁꯤꯒꯤ ꯁ꯭ꯋꯤꯁ ꯕ꯭ꯌꯨꯇꯤꯒꯤ꯫ ꯁ꯭ꯋꯤꯁ ꯕ꯭ꯌꯨꯇꯤꯒꯤ ꯁꯤꯒꯤ ꯃꯦꯀꯞ ꯐꯤꯛꯁꯔꯁꯦ ꯂꯧꯔꯒ ꯆꯥꯏꯔꯦ ꯃꯌꯥꯝ꯫ ꯁꯤꯒꯤꯁꯦ ꯌꯥꯝꯅ ꯑꯐꯣꯔꯗꯦꯕꯜ ꯑꯣꯏꯕꯗ ꯑꯗꯨꯝ ꯑꯐꯕ ꯄ꯭ꯔꯣꯗꯛꯅꯤ ꯃꯌꯥꯝ꯫ ꯑꯗꯨꯒ ꯃꯌꯥꯝ, ꯃꯅꯥꯁꯤꯁꯨ ꯌꯥꯝ ꯄꯤꯛꯄ ꯐꯖꯕ ꯇꯣꯞ ꯃꯆꯥ ꯄꯤꯛꯀꯨꯅꯨ ꯑꯃ ꯁꯤꯔꯦ꯫ ꯑꯗꯨꯒ ꯃꯌꯥꯝ ꯁꯨꯝ ꯂꯣꯏꯔꯦ ꯉꯁꯤꯒꯤ ꯃꯦꯀꯞꯁꯦ꯫ ꯀꯔꯤꯝ ꯀꯥꯏꯗꯦꯀꯣ, ꯁꯣꯝꯅ ꯑꯗꯨꯝ ꯁꯤꯜꯚꯔ ꯖ꯭ꯋꯦꯂꯔꯤ ꯀꯩꯀꯥ ꯁꯤꯔꯁꯨ ꯌꯥꯏ, ꯌꯥꯝ ꯐꯖꯒꯅꯤ꯫ ꯑꯩꯒꯤ ꯑꯣꯏꯅꯗꯤꯀꯣ ꯁꯤꯗ ꯁꯨꯝ, ꯍꯥꯏꯗꯤ ꯑꯆꯧꯕ ꯁꯤꯅꯤꯡꯗ꯭ꯔꯦꯕꯀꯣ, ꯌꯥꯝ ꯁꯥꯏꯌꯦꯕ ꯍꯧꯖꯤꯛꯀꯥꯟꯁꯦ ꯃꯌꯥꯝ꯫ ꯍꯦꯚꯤ ꯃꯦꯀꯞ, ꯍꯦꯚꯤ ꯖ꯭ꯋꯦꯂꯔꯤ ꯀꯩꯀꯥ ꯁꯤꯕ ꯈꯣꯠꯄ ꯉꯝꯗ꯭ꯔꯦ ꯍꯧꯖꯤꯛ ꯁꯥꯃꯟꯒꯤꯅꯀꯣ꯫ ꯑꯗꯣ ꯃꯌꯥꯝ ꯕꯤꯟꯗꯤ ꯃꯆꯥ ꯑꯃ ꯅꯝꯁꯤꯜꯂꯒ ꯁꯨꯝ ꯃꯦꯀꯞꯁꯦ ꯂꯣꯏꯔꯦ꯫ ꯁꯤꯅꯤ ꯉꯁꯤꯒꯤ ꯐꯥꯏꯅꯦꯜ ꯂꯨꯛ꯫ ꯑꯗꯣ ꯃꯌꯥꯝ ꯉꯁꯤꯒꯤ ꯚꯤꯗꯤꯑꯣꯁꯦ ꯃꯦꯀꯞ ꯂꯨꯛꯁꯦ ꯄꯥꯝꯕꯤꯕ ꯇꯥꯔꯒꯗꯤ ꯚꯤꯗꯤꯑꯣꯁꯤꯕꯨ ꯃꯌꯥꯝ ꯂꯥꯏꯛ ꯇꯧꯕꯤꯔ ꯆꯠꯄꯤꯌꯨ꯫ ꯆꯦꯅꯦꯜ ꯑꯁꯤꯗ ꯑꯅꯧꯕ ꯆꯪꯕꯤꯔꯛꯄ ꯑꯣꯏꯔꯒꯅ ꯃꯦꯀꯞ ꯚꯤꯗꯤꯑꯣꯁ ꯌꯦꯡꯕꯗ ꯏꯟꯇꯔꯦꯁꯇꯦꯗ ꯑꯣꯏꯔꯒꯗꯤ ꯁꯕꯁꯀ꯭ꯔꯥꯏꯕ ꯇꯧꯁꯟꯕꯤꯔꯝꯃꯣ꯫ ꯃꯊꯪꯒꯤ ꯚꯤꯗꯤꯑꯣꯗ ꯑꯃꯨꯛ ꯎꯅꯔꯁꯤ꯫ ꯉꯁꯤꯒꯤꯗꯤ ꯃꯌꯥꯝ bye bye, like, share and subscribe. ꯁꯤꯒꯤꯁꯦ ꯃꯌꯥꯝ, 4 ꯑꯋꯥꯔꯁꯀꯤ ꯃꯇꯨꯡꯗꯅꯦꯕ ꯑꯩ ꯍꯜꯂꯛꯑꯒꯅꯤ, ꯑꯥꯗꯒꯤ ꯆꯥꯕ ꯊꯛꯄꯤ ꯇꯧꯔ ꯍꯜꯂꯛꯑꯒ ꯁꯨꯝ ꯌꯦꯡꯉꯨꯅꯦ, ꯃꯦꯀꯞꯁꯦ ꯀꯣꯛꯇꯦ꯫ ꯉꯁꯤꯒꯤꯗꯤ ꯕꯥꯏ ꯕꯥꯏ꯫